ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔ, ꯕꯣꯁꯦꯝꯅ ꯂꯧꯕ ꯀꯨꯝꯁꯤ ꯆꯍꯤꯒꯤ ꯃꯦꯇ꯭ꯔꯤꯛ ꯄꯔꯤꯈꯥꯒꯤ ꯐꯣꯜ ꯍꯌꯦꯡ ꯂꯥꯎꯊꯣꯛꯂꯒꯅꯤ꯫ ꯀꯥꯝꯖꯣꯡ ꯖꯤꯂꯥꯒꯤ ꯃ꯭ꯌꯥꯟꯃꯥꯔꯒ ꯇꯥꯏꯅꯕ ꯉꯝꯈꯩꯗ ꯂꯩꯕ ꯈꯨꯡꯒꯪꯁꯤꯡꯒꯤ ꯌꯨꯝ ꯀꯌꯥ ꯃꯁꯛ ꯈꯪꯗꯕ ꯅꯣꯡꯃꯩ ꯄꯥꯏꯕꯁꯤꯡꯅ ꯉꯁꯤ ꯑꯌꯨꯛ ꯃꯩ ꯊꯥꯗꯣꯛꯂꯝꯂꯦ꯫ ꯚꯥꯔꯠꯅ ꯉꯁꯤ ꯑꯣꯄꯔꯦꯁꯟ ꯁꯤꯟꯗꯨꯔꯒꯤ ꯑꯍꯥꯟꯕ ꯀꯨꯝꯑꯣꯟ ꯄꯥꯡꯊꯣꯛꯂꯤ ꯑꯃꯁꯨꯡ ꯕꯤꯍꯥꯔꯒꯤ ꯃꯨꯈ꯭ꯌ ꯃꯟꯇ꯭ꯔꯤ ꯁꯝꯔꯥꯠ ꯆꯧꯙꯨꯔꯤꯅ ꯂꯨꯆꯤꯡꯕ ꯃꯟꯇ꯭ꯔꯤ ꯃꯟꯗꯜ ꯉꯁꯤ ꯆꯥꯎꯊꯣꯛꯂꯒꯅꯤ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔ, ꯕꯣꯁꯦꯝꯅ ꯂꯧꯕ ꯀꯨꯝꯁꯤ ꯆꯍꯤꯒꯤ ꯃꯦꯇ꯭ꯔꯤꯛ ꯄꯔꯤꯈꯥꯒꯤ ꯐꯣꯜ ꯍꯌꯦꯡ ꯂꯥꯎꯊꯣꯛꯂꯒꯅꯤ꯫ ꯕꯣꯔꯗꯀꯤ ꯄꯥꯎ ꯑꯃꯅ ꯍꯥꯏ, high school leaving certificate examination 2026ꯀꯤ phone ꯍꯌꯦꯡ ꯅꯨꯡꯊꯤꯜ ꯄꯨꯡ 3 ꯑꯗꯨꯋꯥꯏꯗ ꯍꯥꯏꯗꯣꯛꯂꯕ ꯌꯥꯏ꯫ ꯄꯔꯤꯈꯥꯒꯤ ꯐꯣꯜ ꯑꯁꯤ ꯕꯣꯔꯗꯀꯤ ꯋꯦꯕꯁꯥꯏꯠ mainresults.nic.inꯗ ꯌꯦꯡꯕ ꯌꯥꯒꯅꯤ꯫ ꯑꯩꯈꯣꯏꯒꯤ ꯄꯥꯎꯃꯤꯅ ꯍꯥꯏ, ꯆꯍꯤ ꯑꯁꯤꯒꯤ ꯐꯦꯕ꯭ꯔꯨꯋꯥꯔꯤ 23ꯗꯒꯤ ꯃꯥꯔꯆ 23 ꯐꯥꯎꯕ ꯄꯥꯡꯊꯣꯛꯈꯤꯕ ꯄꯔꯤꯈꯥ ꯑꯁꯤꯗ ꯄꯨꯟꯅ ꯃꯍꯩꯔꯣꯏ 36,725ꯅ ꯄꯔꯤꯈꯥ ꯊꯥꯈꯤ꯫ ꯃꯗꯨꯒꯤ ꯃꯅꯨꯡꯗ ꯁꯔꯀꯥꯔꯒꯤ ꯁ꯭ꯀꯨꯜꯁꯤꯡꯒꯤ ꯃꯍꯩꯔꯣꯏ 8,191, ꯑꯦꯗꯦꯗꯀꯤ 1,198 ꯑꯃꯁꯨꯡ ꯂꯅꯥꯏ ꯁ꯭ꯀꯨꯜꯒꯤ ꯃꯍꯩꯔꯣꯏ 27,036 ꯌꯥꯎꯔꯤ꯫ ꯃꯗꯨꯒꯤ ꯃꯅꯨꯡꯗ IDP ꯃꯍꯩꯔꯣꯏ 392ꯁꯨ ꯌꯥꯎꯔꯤ꯫ ꯄꯨꯟꯅ ꯄꯔꯤꯈꯥ ꯁꯦꯟꯇꯔ 161 ꯍꯥꯡꯗꯣꯛꯈꯤ꯫ ꯀꯥꯝꯖꯣꯡ ꯖꯤꯂꯥꯒꯤ ꯚꯥꯔꯠ ꯃ꯭ꯌꯥꯟꯃꯥꯔ ꯇꯥꯏꯅꯕ ꯉꯝꯈꯩꯗ ꯚꯥꯔꯠꯂꯣꯝ ꯊꯪꯕ ꯁꯔꯨꯛꯇ ꯂꯩꯕ ꯈꯨꯡꯒꯪꯁꯤꯡꯒꯤ ꯌꯨꯝ ꯀꯌꯥ ꯁꯛ ꯈꯪꯗꯕꯁꯤꯡꯅ ꯃꯩ ꯊꯥꯗꯣꯛꯂꯝꯕꯗꯒꯤ ꯖꯤꯂꯥ ꯑꯗꯨꯒꯤ ꯗꯦꯄꯨꯇꯤ ꯀꯃꯤꯁꯅꯔ LN ꯀꯥꯁꯨꯡ ꯗꯤꯁꯇ꯭ꯔꯤꯛ ꯄꯨꯂꯤꯁꯀ ꯂꯣꯏꯅꯅ ꯃꯐꯝ ꯑꯗꯨꯗ ꯆꯪꯁꯤꯟꯈ꯭ꯔꯦ꯫ ꯑꯩꯈꯣꯏꯒꯤ ꯎꯈ꯭ꯔꯨꯜ ꯄꯥꯎꯃꯤ ꯁꯣꯊꯤꯡ ꯁꯤꯃꯔꯦꯅ ꯗꯤꯁꯇ꯭ꯔꯤꯛ ꯑꯦꯗꯃꯤꯅꯤꯁꯇ꯭ꯔꯦꯁꯟꯒꯤ ꯄꯥꯎ ꯄꯜꯂꯗꯨꯅ ꯍꯥꯏ, ꯀꯥꯝꯖꯣꯡ ꯖꯤꯂꯥꯒꯤ ꯃꯅꯨꯡ ꯆꯟꯕ ꯉꯝꯈꯩꯗ ꯂꯩꯕ ꯈꯨꯡꯒꯪꯒꯤ ꯌꯨꯝꯁꯤꯡ ꯑꯗꯨ ꯉꯝꯈꯩ ꯋꯥꯡꯃꯗꯒꯤ ꯅꯥꯔꯣꯜ ꯆꯪꯁꯤꯜꯂꯛꯄꯁꯤꯡꯅ ꯃꯩ ꯊꯥꯗꯣꯛꯂꯝꯕ ꯑꯣꯏꯔꯝꯕ ꯌꯥꯏ꯫ ꯄꯥꯎꯒꯤ ꯂꯤꯈꯨꯟ ꯑꯗꯨꯅ ꯍꯥꯏ, ꯗꯤꯁꯇ꯭ꯔꯤꯛ ꯑꯦꯗꯃꯤꯅꯤꯁꯇ꯭ꯔꯦꯁꯟꯅ ꯐꯤꯕꯝ ꯑꯗꯨ ꯀꯨꯞꯅ ꯌꯦꯡꯁꯤꯜꯂꯤ꯫ ꯉꯝꯈꯩ ꯋꯥꯡꯃꯗꯒꯤ ꯆꯪꯂꯛꯄꯅꯤ ꯍꯥꯏꯅ ꯆꯤꯡꯅꯕ ꯈꯨꯠꯂꯥꯏ ꯄꯥꯏꯕꯁꯤꯡ ꯑꯗꯨꯅ ꯉꯁꯤ ꯑꯌꯨꯛ ꯂꯥꯟꯗꯥꯔꯝꯕ ꯑꯃꯁꯨꯡ ꯌꯨꯝ ꯈꯔ ꯃꯩ ꯊꯥꯗꯣꯛꯂꯝꯕ ꯈꯨꯡꯒꯪꯁꯤꯡ ꯑꯗꯨꯗꯤ ꯋꯥꯡꯂꯤ, ꯂꯥꯝꯂꯤ ꯑꯃꯁꯨꯡ ꯆꯣꯔꯣꯅꯤ꯫ ꯃꯔꯛ ꯑꯁꯤꯗ ꯗꯦꯄꯨꯇꯤ ꯀꯃꯤꯁꯅꯔ ꯀꯥꯝꯖꯣꯡꯅ ꯉꯁꯤ ꯖꯤꯂꯥ ꯑꯁꯤꯒꯤ ꯇꯥꯡꯈꯨꯜ ꯑꯃꯁꯨꯡ ꯀꯨꯀꯤ CSOꯁꯤꯡꯒꯤ ꯀꯣꯑꯣꯔꯗꯤꯅꯦꯁꯟ ꯃꯤꯇꯤꯡ ꯑꯃ ꯄꯥꯡꯊꯣꯛꯅꯕ ꯇꯧꯔꯝꯕ ꯑꯗꯨ ꯉꯝꯈꯩ ꯄꯔꯤꯡꯗ ꯑꯣꯏꯔꯛꯂꯤꯕ ꯐꯤꯕꯝ ꯑꯗꯨ ꯌꯦꯡꯂꯒ ꯌꯩꯊꯣꯛꯈ꯭ꯔꯦ꯫ ꯑꯦꯗꯤꯁꯅꯦꯜ ꯗꯦꯄꯨꯇꯤ ꯀꯃꯤꯁꯅꯔ SL ꯖꯦꯟꯅ ꯍꯥꯏ, ꯉꯝꯈꯩꯒꯤ ꯈꯨꯡꯒꯪꯁꯤꯡꯗ ꯑꯣꯏꯔꯛꯂꯤꯕ ꯐꯤꯕꯝ ꯑꯗꯨ ꯌꯦꯡꯂꯒ ꯃꯤꯐꯝ ꯌꯩꯊꯣꯛꯈꯤꯕꯅꯤ, ꯑꯅꯧꯕ ꯅꯨꯃꯤꯠ ꯑꯃ ꯑꯊꯨꯕꯗ ꯂꯦꯞꯂꯕꯅꯤ ꯍꯥꯏꯔꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯃꯥꯂꯦꯝꯒꯤ ꯑꯦꯊꯂꯦꯇꯤꯛꯁ ꯅꯨꯃꯤꯠꯅ ꯂꯥꯛꯄꯗ ꯁꯥꯟꯅꯔꯣꯏꯁꯤꯡꯗ ꯌꯥꯏꯐ ꯄꯥꯎꯖꯦꯜ ꯄꯤꯔꯤ꯫ ꯁꯣꯁꯤꯌꯦꯜ ꯃꯤꯗꯤꯌꯥꯗ ꯊꯥꯒꯠꯄ ꯋꯥꯔꯣꯜ ꯑꯃꯗ ꯁ꯭ꯔꯤ ꯈꯦꯝꯆꯥꯟꯅ ꯅꯍꯥ ꯑꯣꯏꯔꯤꯕꯁꯤꯡꯅ ꯃꯁꯥ ꯃꯎ ꯐꯅ ꯊꯝꯕ ꯑꯃꯗꯤ ꯊꯛꯁꯤ ꯈꯥꯁꯤ ꯉꯥꯛꯄꯒꯤ ꯇꯉꯥꯏꯐꯗꯕ ꯂꯩ꯫ 11ꯁꯨꯕ ꯔꯥꯖ꯭ꯌ ꯊꯥꯛꯀꯤ ꯌꯣꯒ ꯑꯣꯂꯦꯝꯄꯤꯌꯥꯗ ꯈꯨꯃꯟ ꯂꯝꯄꯥꯛ ꯏꯟꯗꯣꯔ ꯁ꯭ꯇꯦꯗꯤꯌꯝꯗ ꯍꯧꯖꯤꯛ ꯄꯥꯡꯊꯣꯛꯂꯤ꯫ ꯔꯥꯖ꯭ꯌꯒꯤ ꯑꯦꯖꯨꯀꯦꯁꯟ S ꯕꯤꯚꯥꯒꯅ ꯁꯤꯟꯕ ꯑꯣꯂꯦꯝꯄꯤꯌꯥꯗ ꯑꯁꯤꯗ ꯇꯣꯉꯥꯟ ꯇꯣꯉꯥꯟꯕ ꯀꯦꯇꯦꯒꯣꯔꯤꯁꯤꯡꯗ ꯃꯍꯩꯔꯣꯏꯁꯤꯡꯅ ꯑꯊꯣꯏ ꯑꯍꯦꯟ ꯇꯥꯟꯅꯔꯤ꯫ ꯇꯉꯥꯏ ꯐꯗꯅ ꯆꯪꯕ ꯄꯣꯠꯆꯩꯁꯤꯡ ꯄꯨꯕ ꯒꯥꯔꯤ 59 ꯉꯁꯤ ꯑꯌꯨꯛ ꯏꯝꯐꯥꯜ ꯖꯤꯔꯤꯕꯥꯝ ꯂꯝꯕꯤꯗ ꯏꯝꯐꯥꯜꯒꯤꯗꯃꯛ ꯖꯤꯔꯤꯕꯥꯝ ꯊꯥꯗꯣꯛꯈ꯭ꯔꯦ꯫ ꯑꯩꯈꯣꯏꯒꯤ ꯄꯥꯎꯃꯤꯅ ꯍꯥꯏ, ꯉꯥꯛ ꯁꯦꯟꯕꯒꯤ ꯑꯀꯟꯕ ꯆꯦꯛꯁꯤꯜ ꯊꯧꯔꯥꯡꯒ ꯂꯣꯏꯅꯅ ꯏꯝꯐꯥꯜꯂꯣꯝꯗ ꯊꯣꯛꯈꯤꯕ ꯒꯥꯔꯤꯁꯤꯡ ꯑꯗꯨꯒꯤ ꯃꯅꯨꯡꯗ ꯄꯦꯇ꯭ꯔꯣꯜ ꯇꯦꯡꯀꯔ 24, ꯗꯤꯖꯜ 21 ꯑꯃꯁꯨꯡ LPG tanker ꯇꯔꯨꯛ ꯑꯃꯗꯤ ꯊꯨꯝ ꯑꯃꯁꯨꯡ ꯁꯤꯃꯦꯟꯠꯅꯆꯤꯡꯕ ꯄꯨꯕ ꯒꯥꯔꯤꯁꯤꯡ ꯌꯥꯎꯔꯤ꯫ ꯉꯁꯤ ꯑꯌꯨꯛꯀꯤ ꯑꯣꯏꯅꯗꯤ ꯖꯤꯔꯤꯕꯥꯝꯗ ꯑꯇꯩ ꯒꯥꯔꯤꯁꯤꯡ ꯄꯟꯗꯨꯅ ꯂꯩꯍꯧꯗ꯭ꯔꯦ꯫ ꯑꯔꯨꯅꯥꯆꯜ ꯄ꯭ꯔꯗꯦꯁ ꯁꯔꯀꯥꯔꯒꯤ ꯀꯔꯃꯆꯥꯔꯤꯁꯤꯡ ꯑꯃꯁꯨꯡ ꯄꯦꯟꯁꯅꯔ ꯑꯃꯗꯤ ꯐꯦꯃꯤꯂꯤ ꯄꯦꯟꯁꯅꯔꯁꯤꯡꯒꯤ DRNS allowance ꯑꯃꯁꯨꯡ DRNS relief ꯆꯥꯗ 2 ꯍꯦꯟꯒꯠꯇꯨꯅ ꯍꯧꯖꯤꯛ ꯂꯩꯔꯤꯕ ꯕꯦꯁꯤꯛ ꯄꯦ ꯄꯦꯟꯁꯟꯒꯤ ꯆꯥꯗ 58ꯒꯤ ꯆꯥꯗ 60 ꯌꯧꯔꯦ ꯍꯥꯏꯅ ꯃꯨꯈ꯭ꯌ ꯃꯟꯇ꯭ꯔꯤ ꯄꯦꯃꯥ ꯈꯟꯗꯨꯅ ꯉꯔꯥꯡ ꯂꯥꯎꯊꯣꯛꯈ꯭ꯔꯦ꯫ ꯑꯅꯧꯕ DA, DR ꯑꯁꯤ ꯆꯍꯤ ꯑꯁꯤꯒꯤ ꯖꯅꯋꯥꯔꯤ 1ꯗꯒꯤ ꯆꯠꯅꯒꯅꯤ꯫ ꯍꯦꯟꯒꯠꯂꯤꯕ DA ꯑꯁꯤ ꯑꯔꯨꯅꯥꯆꯜ ꯄ꯭ꯔꯗꯦꯁ ꯁꯔꯀꯥꯔꯒꯤ ꯃꯈꯥꯗ ꯊꯕꯛ ꯇꯧꯔꯤꯕ ꯑꯣꯜ ꯏꯟꯗꯤꯌꯥ ꯁꯔꯚꯤꯁ ꯑꯣꯐꯤꯁꯥꯔꯁꯤꯡ, ꯔꯥꯖ꯭ꯌ ꯁꯔꯀꯥꯔꯒꯤ ꯑꯣꯐꯤꯁꯁꯤꯡꯗ ꯗꯦꯄꯨꯇꯦꯁꯟꯗ ꯂꯩꯔꯤꯕ ꯀꯦꯟꯗ꯭ꯔ ꯁꯔꯀꯥꯔꯒꯤ ꯀꯔꯃꯆꯥꯔꯤꯁꯤꯡ ꯑꯃꯁꯨꯡ ꯔꯥꯖ꯭ꯌ ꯁꯔꯀꯥꯔꯒꯤ ꯔꯤꯒꯨꯂꯔ ꯀꯔꯃꯆꯥꯔꯤ ꯄꯨꯝꯅꯃꯛꯇ ꯆꯠꯅꯒꯅꯤ꯫ DR ꯑꯁꯤꯁꯨ ꯄꯦꯟꯁꯅꯔ ꯑꯃꯁꯨꯡ ꯐꯦꯃꯤꯂꯤ ꯄꯦꯟꯁꯅꯔ ꯄꯨꯝꯅꯃꯛꯇ ꯆꯠꯅꯒꯅꯤ꯫ ꯀꯥꯟꯅꯕ ꯑꯁꯤ ꯔꯥꯖ꯭ꯌ ꯁꯤꯟ ꯊꯨꯡꯕꯗ ꯂꯩꯔꯤꯕ ꯔꯤꯒꯨꯂꯔ ꯀꯔꯃꯆꯥꯔꯤ 69,248 ꯑꯃꯁꯨꯡ ꯄꯦꯟꯁꯅꯔ 40,477ꯇ ꯐꯪꯒꯅꯤ꯫ ꯑꯔꯨꯅꯥꯆꯜ ꯄ꯭ꯔꯗꯦꯁꯀꯤ ꯇ꯭ꯔꯥꯏꯕꯦꯜ ꯂꯣꯜꯁꯤꯡ ꯏꯕꯗ ꯗꯦꯕꯅꯥꯒꯔꯤ ꯁ꯭ꯀ꯭ꯔꯤꯞꯅ ꯂꯧꯔꯤꯕ ꯊꯧꯗꯥꯡ ꯍꯥꯏꯕꯁꯤꯗ ꯅꯨꯃꯤꯠ ꯍꯨꯝꯅꯤꯒꯤ ꯖꯥꯇꯤ ꯊꯥꯛꯀꯤ ꯋꯥꯔꯛꯁꯣꯞ ꯑꯃ ꯑꯔꯨꯅꯥꯆꯜ ꯄ꯭ꯔꯗꯦꯁꯀꯤ ꯁꯤꯛꯁꯥ ꯃꯟꯇ꯭ꯔꯤ PD ꯁꯣꯅꯥ ꯌꯥꯎꯅ ꯄꯥꯡꯊꯣꯛꯈ꯭ꯔꯦ꯫ ꯋꯥꯔꯛꯁꯣꯞ ꯑꯗꯨꯗ ꯁꯛꯅꯥꯏꯔꯕ ꯂꯤꯡꯒ꯭ꯋꯤꯁꯁꯤꯡ, ꯁ꯭ꯀꯣꯂꯔꯁꯤꯡ ꯑꯃꯁꯨꯡ ꯐꯨꯔꯨꯞꯀꯤ ꯑꯣꯏꯕ ꯂꯨꯞꯁꯤꯡ ꯁꯔꯨꯛ ꯌꯥꯗꯨꯅ ꯇ꯭ꯔꯥꯏꯕꯦꯜ ꯂꯣꯜꯁꯤꯡ ꯏꯕ, ꯌꯦꯜꯍꯧꯉꯩꯗ ꯂꯩꯔꯛꯂꯕ ꯂꯧꯁꯤꯡ ꯒ꯭ꯌꯥꯟꯁꯤꯡ ꯌꯣꯛꯈꯠꯇꯨꯅ ꯊꯝꯕ ꯑꯃꯁꯨꯡ ꯃꯤꯄꯨꯝ ꯈꯨꯗꯤꯡꯃꯛ ꯏꯕ ꯄꯥꯕ ꯉꯝꯍꯟꯅꯕ ꯄꯨꯛꯅꯤꯡ ꯊꯧꯒꯠꯄꯅꯆꯤꯡꯕ ꯃꯔꯨꯑꯣꯏꯕ ꯋꯥꯐꯝꯁꯤꯡ ꯈꯟꯅꯈꯤ꯫ ꯃꯦꯘꯥꯂꯌꯗ ꯁ꯭ꯇꯦꯠ ꯔꯤꯖꯔꯚꯦꯁꯟ ꯄꯣꯂꯤꯁꯤꯒꯤ ꯃꯇꯥꯡꯗ ꯁꯦꯝꯈꯤꯕ ꯑꯦꯛꯁꯄꯥꯔꯠ ꯀꯃꯤꯇꯤꯅ ꯄꯤꯈꯠꯂꯛꯄ ꯋꯥꯔꯣꯜꯁꯤꯡ ꯉꯔꯥꯡ ꯔꯥꯖ꯭ꯌ ꯁꯔꯀꯥꯔꯅ ꯀꯧꯈꯤꯕ ꯔꯥꯖꯅꯩꯇꯤꯛ ꯗꯜ ꯄꯨꯝꯅꯃꯛꯀꯤ ꯃꯤꯐꯝꯅ ꯈꯟꯅꯈ꯭ꯔꯦ꯫ ꯃꯤꯐꯝ ꯑꯗꯨꯗ ꯇꯣꯉꯥꯟ ꯇꯣꯉꯥꯟꯕ ꯔꯥꯖꯅꯩꯇꯤꯛ ꯗꯜꯁꯤꯡꯒꯤ ꯃꯤꯍꯨꯠꯁꯤꯡ ꯁꯔꯨꯛ ꯌꯥꯈꯤ꯫ ꯑꯗꯨꯝ ꯑꯣꯏꯅꯃꯛ, ꯕꯤꯔꯣꯙꯤ ꯗꯣꯜ ꯚꯣꯏꯁ ꯑꯣꯐ the peoples ꯄꯥꯔꯇꯤꯗꯤ ꯃꯤꯐꯝꯗꯨꯗ ꯌꯥꯎꯈꯤꯗꯦ꯫ ꯃꯤꯐꯝ ꯑꯗꯨꯅ ꯀꯃꯤꯇꯤ ꯑꯗꯨꯒꯤ ꯔꯤꯄꯣꯔꯠꯇ ꯌꯥꯎꯔꯤꯕ ꯃꯄꯨꯡ ꯑꯣꯏꯕ ꯃꯤꯠꯌꯦꯡꯁꯤꯡ, ꯑꯥꯏꯟ ꯑꯃꯗꯤ ꯁꯪꯕꯤꯙꯥꯟꯒꯤ ꯑꯣꯏꯕ ꯋꯥꯐꯝꯁꯤꯡ ꯀꯨꯞꯅ ꯈꯟꯅꯈꯤ꯫ ꯔꯤꯄꯣꯔꯠ ꯑꯗꯨ ꯆꯍꯤ ꯑꯁꯤꯒꯤ ꯐꯦꯕ꯭ꯔꯨꯋꯥꯔꯤ 18ꯗ ꯔꯥꯖ꯭ꯌ ꯕꯤꯙꯥꯟ ꯁꯚꯥꯗ ꯄꯨꯊꯣꯛꯈꯤꯕꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄꯍꯜꯒꯥꯝ ꯇꯦꯔꯔ ꯑꯦꯇꯦꯛ ꯃꯇꯨꯡꯗ ꯚꯥꯔꯠꯅ ꯆꯠꯊꯈꯤꯕ ꯑꯣꯄꯔꯦꯁꯟ ꯁꯤꯟꯗꯨꯔ ꯉꯁꯤ ꯆꯍꯤ 1 ꯃꯄꯨꯡ ꯐꯥꯔꯦ꯫ ꯑꯣꯄꯔꯦꯁꯟ ꯑꯗꯨꯗ ꯚꯥꯔꯠ ꯂꯥꯟꯃꯤꯅ ꯂꯩꯕꯥꯛ ꯑꯁꯤꯒꯤ ꯊꯣꯏꯗꯣꯛ ꯍꯦꯟꯗꯣꯛꯄ ꯇꯧꯕ ꯉꯝꯕ ꯁꯛꯇꯤꯁꯤꯡ ꯃꯥꯂꯦꯝꯒꯤ ꯃꯤꯌꯥꯝꯗ ꯎꯠꯊꯣꯛꯄ ꯉꯝꯈꯤ꯫ ꯃꯃꯥꯡ ꯆꯍꯤꯒꯤ ꯃꯦ 7ꯇ ꯚꯥꯔꯠꯅ ꯑꯣꯄꯔꯦꯁꯟ ꯁꯤꯟꯗꯨꯔ ꯆꯠꯊꯗꯨꯅ ꯄꯥꯀꯤꯁꯇꯥꯟ ꯑꯃꯁꯨꯡ ꯄꯥꯀꯤꯁꯇꯥꯟꯅ ꯈꯨꯗꯨꯝ ꯆꯟꯗꯨꯅ ꯊꯝꯂꯤꯕ ꯀꯥꯁꯃꯤꯔꯗ ꯂꯩꯔꯤꯕ ꯇꯦꯔꯣꯔꯤꯁꯁꯤꯡꯒꯤ ꯂꯩꯐꯝ ꯃꯥꯄꯟ ꯅꯣꯡꯊꯛꯇꯒꯤ ꯂꯥꯟꯗꯥꯈꯤ ꯑꯃꯁꯨꯡ ꯌꯥꯝꯗ꯭ꯔꯕꯗ ꯇꯦꯔꯣꯔꯤꯁ 100 ꯍꯥꯠꯈꯤꯕꯅꯤ꯫ ꯃꯃꯥꯡ ꯆꯍꯤꯒꯤ ꯑꯦꯄ꯭ꯔꯤꯜ 22ꯗ ꯄꯍꯜꯒꯥꯝꯗ ꯂꯝꯀꯣꯏꯕ ꯂꯥꯛꯄꯁꯤꯡꯒꯤ ꯃꯊꯛꯇ ꯄꯥꯀꯤꯁꯇꯥꯟꯅ ꯁꯧꯒꯠꯄ ꯇꯦꯔꯣꯔꯤꯁꯁꯤꯡꯅ ꯂꯥꯟꯗꯥꯈꯤꯕ ꯑꯗꯨꯒꯤ ꯆꯞ ꯆꯥꯕ ꯄꯥꯎꯈꯨꯝ ꯑꯁꯤꯅ ꯑꯣꯏꯈꯤ꯫ ꯚꯥꯔꯠ ꯂꯥꯟꯃꯤꯅ ꯉꯁꯤ ꯑꯣꯄꯔꯦꯁꯟ ꯁꯤꯟꯗꯨꯔꯅ ꯆꯍꯤ 1 ꯃꯄꯨꯡ ꯐꯥꯔꯛꯄꯒ ꯂꯣꯏꯅꯅ ꯚꯥꯔꯠꯅ ꯄꯥꯀꯤꯁꯇꯥꯟꯒꯤ ꯇꯦꯔꯣꯔꯤꯖꯝꯒꯤ ꯃꯊꯛꯇ ꯄꯤꯈꯤꯕ ꯄꯥꯎꯈꯨꯝꯒꯤ ꯚꯤꯗꯤꯑꯣ ꯑꯃ ꯃꯤꯌꯥꯝꯗ ꯎꯠꯊꯣꯛꯈ꯭ꯔꯦ꯫ ꯁꯣꯁꯤꯌꯦꯜ ꯃꯤꯗꯤꯌꯥ ꯊꯥꯒꯠꯄ ꯄꯣꯁ ꯑꯃꯗ ꯚꯥꯔꯠ ꯂꯥꯟꯃꯤꯅ ꯂꯩꯕꯥꯛ ꯑꯁꯤ ꯑꯆꯦꯠꯄ ꯐꯤꯔꯦꯞꯀ ꯂꯣꯏꯅꯅ ꯄꯥꯎꯈꯨꯝ ꯑꯃꯁꯨꯡ ꯂꯩꯕꯥꯛꯀꯤ ꯅꯤꯡꯇꯝꯕ ꯑꯃꯗꯤ ꯃꯤꯌꯥꯝꯕꯨ ꯑꯁꯣꯏ ꯑꯉꯥꯝ ꯊꯣꯛꯍꯜꯂꯣꯏ ꯍꯥꯏꯕ ꯑꯆꯦꯠꯄ ꯐꯤꯔꯦꯞ ꯑꯗꯨ ꯑꯃꯨꯛ ꯍꯟꯅ ꯐꯣꯡꯗꯣꯛꯈꯤ꯫ ꯑꯣꯄꯔꯦꯁꯟ ꯁꯤꯟꯗꯨꯔꯒꯤ ꯑꯍꯥꯟꯕ ꯀꯨꯝꯑꯣꯟꯗ ꯉꯥꯛꯁꯦꯜ ꯃꯤꯇ꯭ꯔ ꯔꯥꯖꯅꯥꯊ ꯁꯤꯡꯅ ꯚꯥꯔꯠ ꯂꯥꯟꯃꯤꯒꯤ ꯀꯠꯊꯣꯛꯄ ꯑꯃꯁꯨꯡ ꯊꯧꯅꯥ ꯐꯕꯕꯨ ꯊꯥꯒꯠꯂꯤ꯫ ꯁꯣꯁꯤꯌꯦꯜ ꯃꯤꯗꯤꯌꯥ ꯊꯥꯒꯠꯄ ꯋꯥꯔꯣꯜ ꯑꯃꯗ ꯃꯟꯇ꯭ꯔꯤꯅ ꯍꯥꯏ, ꯚꯥꯔꯠ ꯂꯥꯟꯃꯤꯒꯤ ꯊꯧꯅꯥ ꯑꯃꯁꯨꯡ ꯀꯠꯊꯣꯛꯄꯅ ꯂꯩꯕꯥꯛ ꯑꯁꯤꯕꯨ ꯑꯁꯣꯏ ꯑꯉꯥꯝ ꯊꯣꯛꯍꯟꯗꯅ ꯂꯩꯍꯟꯕ ꯉꯝꯂꯤꯕꯅꯤ꯫ ꯑꯣꯄꯔꯦꯁꯟ ꯁꯤꯟꯗꯨꯔꯅ ꯆꯍꯤ 1 ꯃꯄꯨꯡ ꯐꯥꯔꯛꯄꯗ ꯀꯦꯟꯗ꯭ꯔꯒꯤ ꯍꯥꯟꯅꯒꯤ ꯁꯤꯛꯁꯥ ꯑꯃꯁꯨꯡ ꯃꯄꯥꯜ ꯊꯧꯔꯝ ꯔꯥꯖ꯭ꯌ ꯃꯟꯇ꯭ꯔꯤ ꯑꯥꯔ ꯀꯦ ꯔꯟꯖꯟ ꯁꯤꯡꯅꯁꯨ ꯚꯥꯔꯠ ꯂꯥꯟꯃꯤꯗ ꯅꯨꯡꯉꯥꯏꯕ ꯐꯣꯡꯗꯣꯔꯛꯂꯤ꯫ ꯕꯤꯍꯥꯔꯒꯤ ꯃꯨꯈ꯭ꯌ ꯃꯟꯇ꯭ꯔꯤ ꯁꯝꯔꯥꯠ ꯆꯧꯙꯨꯔꯤꯅ ꯂꯨꯆꯤꯡꯕ ꯃꯟꯇ꯭ꯔꯤ ꯃꯟꯗꯜ ꯉꯁꯤ ꯆꯥꯎꯊꯣꯛꯂꯒꯅꯤ꯫ ꯋꯥꯁꯛ ꯂꯧꯕꯒꯤ ꯊꯧꯔꯝꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯒ꯭ꯔꯤꯍ ꯃꯟꯇ꯭ꯔꯤ ꯑꯃꯤꯠ ꯁꯥꯍ, BJP national president Nitin ꯅꯕꯤꯟ ꯑꯃꯁꯨꯡ NDAꯒꯤ ꯃꯀꯣꯛ ꯊꯣꯡꯕ ꯂꯨꯆꯤꯡꯕꯁꯤꯡ ꯁꯔꯨꯛ ꯌꯥꯒꯅꯤ꯫ ꯋꯥꯁꯛ ꯂꯧꯕꯒꯤ ꯊꯧꯔꯝ ꯍꯧꯖꯤꯛ ꯉꯥꯏꯍꯥꯛꯀꯤ ꯇꯨꯡꯗ ꯄꯠꯅꯥꯒꯤ ꯒꯥꯟꯙꯤ ꯃꯩꯗꯥꯟꯗ ꯄꯥꯡꯊꯣꯛꯀꯅꯤ꯫ ꯑꯥꯀꯥꯁꯕꯥꯅꯤꯒꯤ ꯄꯥꯎꯃꯤꯅ ꯍꯥꯏ, ꯍꯥꯟꯅꯒꯤ ꯁꯔꯀꯥꯔꯅ ꯆꯠꯅꯔꯝꯕ ꯃꯑꯣꯡ ꯑꯗꯨꯒꯤ ꯃꯇꯨꯡ ꯏꯟꯅ ꯃꯟꯇ꯭ꯔꯤ ꯃꯟꯗꯜ ꯑꯗꯨ ꯆꯥꯎꯊꯣꯛꯀꯅꯤ꯫ BJPꯒꯤ 15 ꯑꯃꯁꯨꯡ JDUꯒꯤ MLA 14 ꯃꯟꯇ꯭ꯔꯤ ꯑꯣꯏꯅ ꯋꯥꯁꯛ ꯂꯧꯔꯕ ꯌꯥꯏ꯫ ꯂꯣꯛ ꯖꯅꯁꯛꯇꯤ ꯄꯥꯔꯇꯤ ꯔꯥꯝ ꯕꯤꯂꯥꯁꯀꯤ ꯑꯅꯤ ꯑꯃꯁꯨꯡ ꯍꯤꯟꯗꯨꯁꯇꯥꯅꯤ ꯑꯋꯥꯝ ꯃꯣꯔꯆꯥ ꯑꯃꯗꯤ ꯔꯥꯁꯇ꯭ꯔꯤꯌꯥ ꯂꯣꯛ ꯃꯣꯔꯆꯥꯒꯤ MLA ꯑꯃꯃꯝꯁꯨ ꯃꯟꯇ꯭ꯔꯤ ꯑꯣꯏꯅ ꯍꯥꯞꯂꯕ ꯌꯥꯏ ꯍꯥꯏꯅ ꯊꯥꯖꯅꯔꯤ꯫ ꯀꯦꯕꯤꯅꯦꯠ ꯃꯟꯇ꯭ꯔꯤ ꯐꯝ ꯑꯌꯥꯝꯕꯗꯤ BJP ꯑꯃꯁꯨꯡ JDUꯒꯤ ꯍꯥꯟꯅꯒꯤ ꯁꯛꯈꯪꯅꯔꯕ ꯃꯤꯑꯣꯏꯁꯤꯡꯅ ꯑꯣꯏꯔꯕ ꯌꯥꯏ, ꯑꯗꯨꯕꯨ ꯑꯅꯧꯕ ꯀꯌꯥꯁꯨ ꯌꯥꯎꯔꯛꯀꯅꯤ꯫ JDUꯒꯤ ꯃꯥꯏꯀꯩꯗ ꯅꯤꯁꯥꯟ ꯀꯨꯃꯥꯔꯒꯤ ꯃꯤꯡꯁꯨ ꯈꯟꯅꯕ ꯑꯗꯨꯗ ꯌꯥꯎꯔꯤ꯫ ꯀꯦꯔꯂꯝꯗ ꯅꯧꯅ ꯃꯤꯈꯜꯗ ꯀꯥꯔꯛꯂꯕ ꯀꯣꯡꯒ꯭ꯔꯦꯁ MLAꯁꯤꯡ ꯇꯤꯔꯨꯕꯅꯟꯇꯄꯨꯔꯝꯗ ꯉꯁꯤ ꯎꯅꯗꯨꯅ ꯃꯈꯣꯏꯒꯤ ꯑꯅꯧꯕ ꯂꯨꯆꯤꯡꯕ ꯈꯟꯒꯗꯧꯔꯤ꯫ ꯑꯄꯨꯟꯕ ꯁꯤꯠ 140ꯒꯤ ꯃꯅꯨꯡꯗ 104 ꯐꯪꯈꯤꯕ ꯀꯣꯡꯒ꯭ꯔꯦꯁꯅ ꯂꯨꯆꯤꯡꯕ UDFꯅ ꯔꯥꯖ꯭ꯌꯄꯥꯜꯒ ꯎꯅꯗꯨꯅ ꯁꯔꯀꯥꯔ ꯁꯦꯝꯅꯕ ꯗꯥꯕꯤ ꯇꯧꯒꯅꯤ꯫ ꯔꯥꯖ꯭ꯌꯄꯥꯜꯅ ꯆꯦꯟꯅꯥꯏꯗꯒꯤ ꯇꯤꯔꯨꯕꯅꯟꯇꯄꯨꯔꯝꯗ ꯍꯦꯛ ꯍꯜꯂꯛꯄꯒ ꯎꯅꯒꯅꯤ꯫ ꯀꯦꯔꯂꯝꯒꯤ ꯔꯥꯖ꯭ꯌꯄꯥꯜ ꯔꯥꯖꯦꯟꯗ꯭ꯔ ꯕꯤꯁ꯭ꯋꯅꯥꯊ ꯑꯔꯂꯦꯀꯔ ꯇꯥꯃꯤꯜ ꯅꯥꯗꯨꯒꯤ ꯑꯍꯦꯟꯕ ꯊꯕꯛꯁꯨ ꯄꯨꯕꯗꯒꯤ ꯍꯧꯖꯤꯛ ꯆꯦꯟꯅꯥꯏꯗ ꯂꯩꯔꯤ꯫ ꯇꯥꯃꯤꯜ ꯅꯥꯗꯨꯗ DMKꯒꯤ ꯃꯀꯣꯛ MK ꯁ꯭ꯇꯥꯂꯤꯟꯅ ꯍꯥꯏꯔꯤ, ꯔꯥꯖ꯭ꯌ ꯑꯗꯨꯗ ꯁꯛꯇꯤ ꯄꯥꯏꯔꯛꯅꯕ ꯑꯅꯧꯕ ꯗꯣꯜ ꯑꯃꯗ ꯃꯤꯌꯥꯝꯅ ꯁꯤꯟꯅꯔꯛꯂꯤꯕ ꯔꯥꯏ ꯑꯗꯨꯕꯨ ꯃꯍꯥꯛꯀꯤ ꯗꯣꯜꯅ ꯏꯀꯥꯏ ꯈꯨꯝꯅꯩ ꯑꯃꯁꯨꯡ ꯃꯍꯥꯛꯅ ꯑꯅꯧꯕ ꯃꯤꯈꯜ ꯅꯠꯇ꯭ꯔꯒ ꯁꯪꯕꯤꯙꯥꯟꯒꯤ ꯑꯣꯏꯕ ꯋꯥꯊꯣꯛ ꯊꯣꯛꯍꯟꯕ ꯄꯥꯝꯗꯦ꯫ ꯃꯍꯥꯛꯅ ꯍꯥꯏ, ꯑꯅꯧꯕ ꯁꯔꯀꯥꯔ ꯑꯃ ꯁꯦꯝꯂꯛꯀꯗꯧꯔꯤꯕ ꯑꯗꯨꯒꯤ ꯂꯝꯕꯤꯗ ꯃꯍꯥꯛꯀꯤ ꯗꯣꯜꯅ ꯑꯄꯟꯕ ꯄꯤꯔꯣꯏ꯫ DMKꯅ ꯃꯊꯪꯒꯤ ꯁꯔꯀꯥꯔ ꯁꯦꯝꯅꯕ AIADMKꯒ ꯋꯥꯔꯤ ꯁꯥꯅꯔꯤ ꯍꯥꯏꯅ ꯇꯣꯉꯥ ꯑꯗꯨꯁꯨ ꯁ꯭ꯔꯤ ꯁ꯭ꯇꯥꯂꯤꯟꯅ ꯌꯥꯈꯤꯗꯦ꯫ ꯅꯣꯡꯆꯨꯞ ꯕꯦꯡꯒꯣꯜꯗ ꯌꯥꯝꯅ ꯊꯃꯣꯏ ꯁꯣꯛꯅꯤꯡꯉꯥꯏ ꯑꯣꯏꯕ ꯊꯧꯗꯣꯛ ꯑꯃꯗ BJPꯒꯤ ꯂꯨꯆꯤꯡꯕ ꯁꯨꯕꯦꯟꯗꯨ ꯑꯙꯤꯀꯥꯔꯤꯒꯤ ꯌꯥꯝꯅ ꯅꯛꯅꯕ ꯃꯤꯁꯛ ꯆꯟꯗ꯭ꯔꯅꯥꯊ ꯔꯊ ꯅꯣꯔꯊ 24 ꯄꯔꯒꯅꯥ ꯖꯤꯂꯥꯒꯤ ꯃꯩꯗꯒ꯭ꯔꯥꯝꯗ ꯁꯛꯈꯪꯗꯕꯁꯤꯡꯅ ꯅꯣꯡꯃꯩꯅ ꯀꯥꯞꯇꯨꯅ ꯍꯥꯠꯂꯝꯂꯦ꯫ ꯑꯀꯥꯁꯕꯥꯅꯤ ꯄꯥꯎꯃꯤꯅ ꯍꯥꯏ, ꯃꯣꯇꯣꯔ ꯁꯥꯏꯀꯜ ꯃꯔꯤꯗ ꯂꯥꯛꯄ ꯃꯤꯑꯣꯏ ꯅꯤꯄꯥꯟꯅ ꯗꯣꯍꯥꯔꯤꯌꯥꯗ ꯔꯊꯀꯤ ꯀꯥꯔꯗ ꯃꯁꯤꯡ ꯈꯪꯅ ꯅꯣꯡꯃꯩ ꯀꯥꯞꯁꯤꯜꯂꯛꯈꯤ꯫ ꯃꯍꯥꯛꯄꯨ ꯈꯨꯗꯛꯇ ꯃꯐꯝꯗꯨꯒꯤ ꯍꯣꯁꯄꯤꯇꯥꯜꯗ ꯄꯨꯈꯠꯈꯤ, ꯑꯗꯨꯕꯨ ꯂꯝꯕꯤꯗ ꯍꯥꯟꯅ ꯁꯤꯔꯛꯂꯦ ꯍꯥꯏꯅ ꯗꯣꯛꯇꯔꯁꯤꯡꯅ ꯐꯣꯡꯗꯣꯔꯛꯈꯤ꯫ ꯃꯍꯥꯛꯀꯤ ꯗ꯭ꯔꯥꯏꯚꯔꯁꯨ ꯊꯕꯥꯛ, ꯄꯨꯛ ꯑꯃꯁꯨꯡ ꯃꯈꯨꯠꯇ ꯅꯣꯡꯃꯩꯅ ꯄꯥꯟꯕꯗꯒꯤ ꯁꯣꯛꯇꯨꯅ ꯐꯤꯕꯝ ꯂꯨꯅ ꯀꯣꯜꯀꯇꯥꯒꯤ ꯍꯣꯁꯄꯤꯇꯥꯜ ꯑꯃꯗ ꯂꯥꯏꯀꯟꯅꯔꯤ꯫ ꯉꯥꯛꯁꯦꯜ ꯃꯟꯇ꯭ꯔꯤ ꯔꯥꯖꯅꯥꯊ ꯁꯤꯡ ꯑꯃꯁꯨꯡ Chief of Defence Staff General Anil Chauhan ꯉꯁꯤ ꯖꯩꯄꯨꯔꯗ ꯄꯥꯡꯊꯣꯛꯀꯗꯕ ꯖꯣꯏꯟꯠ ꯀꯃꯥꯟꯗꯔꯁ ꯀꯟꯐꯔꯦꯟꯁꯀꯤ ꯑꯅꯤꯁꯨꯕ ꯑꯦꯗꯤꯁꯟꯗ ꯁꯔꯨꯛ ꯌꯥꯒꯅꯤ꯫ ꯉꯥꯛꯁꯦꯜ ꯃꯟꯇ꯭ꯔꯥꯂꯌꯒꯤ ꯄꯥꯎꯅ ꯍꯥꯏ, ꯃꯤꯐꯝ ꯑꯁꯤꯗ ꯁꯥꯏꯕꯔ ꯁ꯭ꯄꯦꯁ ꯑꯃꯁꯨꯡ ꯉꯥꯛꯁꯦꯜꯒ ꯃꯔꯤ ꯂꯩꯅꯕ ꯂꯝ ꯀꯌꯥꯗ ꯃꯇꯝꯒꯤ ꯃꯇꯨꯡ ꯏꯟꯅ ꯁꯤꯡꯅꯕꯁꯤꯡꯒꯤ ꯃꯇꯥꯡꯗ ꯈꯟꯅꯔꯕ ꯇꯨꯡꯗ ꯃꯗꯨꯕꯨ ꯅꯤꯡꯊꯤꯖꯅ ꯃꯥꯌꯣꯛꯅꯕ ꯉꯝꯅꯕ ꯊꯧꯁꯤꯜ ꯊꯧꯔꯥꯡ ꯀꯌꯥ ꯄꯨꯊꯣꯛꯀꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ Board of Secondary Education Manipur, ꯕꯣꯁꯦꯝꯅ ꯂꯧꯕ ꯀꯨꯝꯁꯤ ꯆꯍꯤꯒꯤ ꯃꯦꯇ꯭ꯔꯤꯛ ꯄꯔꯤꯈꯥꯒꯤ ꯐꯣꯜ ꯍꯌꯦꯡ ꯂꯥꯎꯊꯣꯛꯂꯒꯅꯤ꯫ ꯀꯥꯝꯖꯣꯡ ꯖꯤꯂꯥꯒꯤ ꯃ꯭ꯌꯥꯟꯃꯥꯔꯒ ꯇꯥꯏꯅꯕ ꯉꯝꯈꯩꯗ ꯂꯩꯕ ꯈꯨꯡꯒꯪꯁꯤꯡꯒꯤ ꯌꯨꯝ ꯀꯌꯥ ꯃꯁꯛ ꯈꯪꯗꯕ ꯅꯣꯡꯃꯩ ꯄꯥꯏꯕꯁꯤꯡꯅ ꯉꯁꯤ ꯑꯌꯨꯛ ꯃꯩ ꯊꯥꯗꯣꯛꯂꯝꯂꯦ꯫ ꯚꯥꯔꯠꯅ ꯉꯁꯤ ꯑꯣꯄꯔꯦꯁꯟ ꯁꯤꯟꯗꯨꯔꯒꯤ ꯑꯍꯥꯟꯕ ꯀꯨꯝꯑꯣꯟ ꯄꯥꯡꯊꯣꯛꯂꯤ ꯑꯃꯁꯨꯡ ꯕꯤꯍꯥꯔꯒꯤ ꯃꯨꯈ꯭ꯌ ꯃꯟꯇ꯭ꯔꯤ ꯁꯝꯔꯥꯠ ꯆꯧꯙꯨꯔꯤꯅ ꯂꯨꯆꯤꯡꯕ ꯃꯟꯇ꯭ꯔꯤ ꯃꯟꯗꯜ ꯉꯁꯤ ꯆꯥꯎꯊꯣꯛꯂꯒꯅꯤ꯫ ꯄꯥꯎ ꯂꯣꯏꯖꯔꯦ꯫